ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯑꯄꯤꯛꯄꯤ KH ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯅꯨꯄꯤꯅꯤ ꯀꯥꯏꯅ ꯃꯇꯥ ꯑꯃꯅꯤ ꯌꯨꯝꯊꯪꯅꯗꯧ ꯇꯟꯁꯤꯜꯂꯦ ꯑꯩꯁꯦ ꯇꯅꯤꯅꯥ ꯇꯥꯅ ꯈꯟꯅꯕ ꯐꯪꯗ꯭ꯔꯦ ꯂꯨꯝꯕ ꯇꯥꯗꯣꯏ ꯃꯌꯥꯝꯁꯤꯅ ꯇꯟꯖꯔꯦꯗ ꯑꯩꯒꯤ ꯅꯨꯄꯤ ꯀꯦꯇꯨꯀꯤꯅ ꯃꯔꯣꯜ ꯑꯃ ꯄꯪꯉꯤꯔ ꯁꯤꯡꯉꯤꯔ ꯃꯇꯧ ꯃꯔꯝ ꯍꯦꯛ ꯈꯪꯗꯦ ꯀꯦꯇꯨꯀꯤ ꯀꯦꯇꯨꯀꯤ ꯅꯪꯕꯨ ꯀꯧꯏꯁꯤ ꯇꯥꯗ꯭ꯔꯥ ꯀꯦꯇꯨꯀꯤ ꯑꯣ ꯇꯥꯔꯦ ꯇꯥꯔꯦ ꯀꯩ ꯍꯥꯏꯒꯦ ꯑꯩꯕꯨ ꯀꯧꯕꯕꯣ ꯀꯩꯅꯣ ꯑꯗꯨꯛ ꯀꯨꯏꯅ ꯆꯠꯂꯤꯕꯗꯨꯕꯣ ꯅꯠꯇꯦ ꯁꯦꯜꯗꯣ ꯄꯤꯔꯛꯂꯕ꯭ꯔꯥ ꯍꯥꯏꯕ ꯄꯤꯔꯛꯇ꯭ꯔꯦ ꯑꯦ ꯀꯩꯒꯤꯅꯣ ꯐꯖꯅꯒ ꯍꯥꯏꯔꯒ ꯌꯦꯡꯗ꯭ꯔꯕ꯭ꯔꯥ ꯍꯥꯏꯕ ꯅꯪꯕꯨ ꯇꯜꯂꯤꯗ ꯃꯣꯏ ꯅꯨꯄꯥꯅꯛꯁꯤꯗꯤ ꯑꯩꯅ ꯄꯤꯔꯛꯅꯕ ꯐꯖꯅ ꯍꯥꯏꯌꯣꯅ ꯍꯥꯏꯔꯒꯕ ꯍꯥꯏꯔꯝꯃꯣꯏꯌꯦ ꯑꯩ ꯈꯪꯉꯦ ꯅꯪꯒꯤ ꯃꯁꯤꯡ ꯃꯇꯥꯗꯨꯒ ꯑꯩ ꯑꯣꯏꯅ ꯆꯠꯂꯝꯕꯁꯨ ꯐꯗꯧꯕ ꯍꯩ ꯑꯩꯅꯅꯦ ꯄꯤꯗꯕ ꯌꯥꯔꯣꯏ ꯍꯥꯏꯗꯅ ꯐꯅ ꯀꯟꯅ ꯍꯥꯏꯔꯨꯔꯁꯨ ꯁꯨꯛꯄꯤ ꯄꯤꯔꯣꯏ ꯈꯪꯉꯕ ꯀꯤꯇꯨꯀꯤ ꯑꯩꯈꯣꯏ ꯌꯨꯝ ꯍꯣꯡꯂꯁꯤꯔꯥ ꯀꯔꯤ ꯑꯃꯨꯛ ꯇꯧꯔꯨꯕꯒꯤ ꯅꯠꯇꯦ ꯌꯨꯝ ꯍꯣꯡꯂꯒ ꯀꯩꯗꯧꯅꯤꯒꯦ ꯉꯝꯃꯔꯣꯏꯀꯣ ꯌꯨꯝ ꯑꯁꯨꯛ ꯌꯥꯝꯅ ꯐꯖꯅ ꯂꯩꯔꯤꯕꯁꯤꯗ ꯑꯃꯨꯛ ꯀꯔꯥꯏꯗ ꯍꯣꯡꯂꯒ ꯂꯩꯔꯨꯁꯤ ꯍꯥꯏꯔꯤꯕꯅꯣ ꯇꯥ ꯊꯦꯝꯕꯣꯡ ꯀꯩꯗꯧꯕꯤꯔꯒꯦ ꯑꯁ ꯈꯪꯗꯦꯗ ꯌꯨꯝ ꯍꯣꯡꯅꯁꯤ ꯀꯥꯏꯅ ꯍꯥꯏꯕꯤꯔꯛꯂꯤꯕꯁꯤꯕꯣ ꯀꯩꯗꯧꯔꯒꯦꯕ ꯍꯩ ꯑꯩꯈꯣꯏ ꯃꯐꯝꯁꯤꯗ ꯐꯅ ꯀꯨꯏꯅ ꯂꯩꯔꯕꯗꯤ ꯁꯨꯛꯅꯨꯡ ꯅꯨꯡꯉꯥꯏꯕ ꯐꯪꯂꯣꯏ ꯅꯪꯕꯨ ꯐꯅ ꯁꯤꯡꯕꯗꯥꯏ ꯂꯩꯁꯥꯔꯤꯈꯩ ꯍꯧꯖꯤꯛꯅ ꯑꯗꯨꯛ ꯌꯥꯝꯅ ꯄꯪꯂꯤꯕꯅ ꯀꯔꯤꯒꯤꯅꯣꯃꯤ ꯅꯪꯕꯨ ꯏꯗꯨꯒꯤ ꯑꯩꯅ ꯌꯨꯝ ꯍꯣꯡꯂꯁꯤ ꯍꯥꯏꯔꯛꯂꯤꯕꯁꯤꯒꯤ ꯃꯔꯝ ꯑꯃꯗꯤ ꯂꯩꯔꯕꯅꯤ ꯑꯗꯨꯒꯤꯅꯤ ꯈꯪꯅꯕ꯭ꯔꯥ ꯌꯨꯝ ꯍꯣꯡꯗꯕ ꯁꯨꯛꯌꯥ ꯌꯥꯗ꯭ꯔꯕꯅꯤ ꯂꯩꯕ ꯅꯨꯡꯉꯥꯏꯒꯗꯕ ꯃꯐꯝ ꯑꯃꯗ ꯌꯨꯝ ꯍꯣꯡꯂꯗꯧꯅꯤ ꯅꯠꯇꯦ ꯑꯗꯨꯕꯨ ꯃꯔꯣꯟꯅ ꯁꯦꯡꯅꯃꯨꯛꯇ ꯑꯩꯕꯨ ꯚꯥꯞ ꯇꯥꯅꯕ ꯍꯥꯏꯕꯤꯔꯛꯑꯣ ꯍꯥꯏꯕꯅꯤ ꯇꯥ ꯊꯦꯡꯕꯨꯡꯕꯣ ꯑꯩꯁꯨ ꯁꯨꯝ ꯀꯩꯗꯧꯔꯨꯒꯕꯅꯣ ꯍꯥꯏꯗꯅ ꯇꯨꯃꯤꯟꯅ ꯂꯩꯕꯅꯤ ꯑꯣꯅꯦ ꯑꯩꯁꯨ ꯌꯥꯝ ꯁꯤꯡꯉꯤꯀꯣ ꯂꯩꯁꯥꯔꯤꯉꯩ ꯁꯤꯡꯕꯅ ꯑꯃ ꯃꯧ ꯑꯣꯏꯔꯒ ꯁꯤꯡꯕꯅ ꯑꯃ ꯑꯗꯨ ꯀꯩꯗꯧꯔꯤ ꯍꯥꯏꯕꯤꯔꯣ ꯀꯩꯗꯧꯔꯒꯦ ꯍꯥꯏꯕꯅꯤ ꯑꯩꯈꯣꯏꯒ ꯌꯨꯝꯊꯪꯅꯅ ꯂꯩꯕꯁꯦ ꯌꯥꯝ ꯐꯠꯂꯝꯗ꯭ꯔꯦ ꯉꯔꯥꯡꯗꯣ ꯑꯩꯈꯣꯏꯅꯤ ꯇꯨꯝꯕꯗ ꯋꯥꯔꯤ ꯁꯥꯟꯅꯈꯤꯗꯅ ꯇꯥꯏꯕꯨꯍꯣꯟꯗꯒꯤ ꯁꯦꯜ ꯈꯔ ꯄꯨꯁꯦꯗꯅ ꯍꯥꯏꯅꯕꯗꯣ ꯀꯔꯤꯒꯨꯝꯕ ꯀꯔꯕꯥꯔ ꯃꯆꯥ ꯑꯃ ꯇꯧꯁꯤꯅ ꯂꯨꯝꯃꯒ ꯇꯥꯈ꯭ꯔꯦ ꯊꯪꯅꯔꯤꯕꯁꯤꯅ ꯀꯔꯤ ꯑꯣ ꯑꯩ ꯚꯥꯞ ꯇꯥꯔꯦ ꯑꯩ ꯈꯪꯉꯤ ꯃꯁꯤ ꯇꯁꯦꯡꯅ ꯌꯥꯝ ꯐꯠꯆꯤꯜꯂꯛꯇ꯭ꯔꯦꯀꯣ ꯑꯗꯨꯅꯤ ꯐꯠꯆꯤꯜꯂꯛꯇ꯭ꯔꯦꯕꯁꯦ ꯑꯁꯤꯗꯅꯤ ꯑꯩꯅ ꯏꯁꯧ ꯂꯥꯡꯅꯤꯡꯂꯤꯕꯁꯦ ꯈꯪꯗ꯭ꯔꯦꯗ ꯇꯦꯝꯕꯨꯡꯉꯩꯁꯦ ꯊꯥꯏꯅꯒꯤ ꯃꯁꯤꯡ ꯂꯥꯛꯀꯦ ꯇꯧꯔꯦ ꯑꯃꯨꯛ ꯅꯨꯄꯤ ꯀꯥꯟꯅꯔꯣꯏ ꯌꯨꯝ ꯍꯣꯡꯉꯁꯤ ꯑꯁ ꯑꯃꯨꯛꯇ ꯇꯞꯊꯕꯤꯀꯣ ꯍꯧꯖꯤꯛ ꯍꯦꯛꯇ ꯇꯥꯍꯥ ꯊꯕꯛ ꯇꯧꯒꯨꯝꯁꯤ ꯀꯣꯟꯅ ꯇꯞꯅ ꯍꯦꯛ ꯍꯣꯡꯂꯒ ꯂꯣꯏꯔꯦ ꯌꯨꯝꯕꯨ ꯀꯩꯅꯣ ꯇꯥꯍꯥ ꯇꯧꯔꯒ ꯑꯃꯨꯛ ꯊꯪꯅꯕꯩꯁꯤꯗ ꯍꯥꯟꯈꯤꯅꯤ ꯍꯥꯟꯈ꯭ꯔꯦ ꯐꯔꯦ ꯀꯩ ꯃꯣꯏꯒ ꯌꯨꯝꯊꯪꯅꯒꯗꯕꯒꯤ ꯁꯔꯨꯛꯄꯨꯗꯤ ꯇꯟꯁꯤꯜꯂꯛꯑꯦ ꯑꯩꯗꯤ ꯅꯨꯄꯤ ꯅꯪꯅꯗꯤ ꯈꯪꯗ꯭ꯔꯤ ꯑꯣ ꯈꯪꯖꯩ ꯑꯩ ꯌꯥꯝ ꯈꯪꯖꯩꯀꯣ ꯑꯗꯣ ꯂꯩꯀꯥꯏꯁꯤꯗ ꯅꯤꯟꯐꯨꯡ ꯋꯥ ꯑꯃ ꯉꯥꯡꯅꯔꯤꯅꯦ ꯍꯟꯗꯛꯁꯤ ꯅꯨꯄꯥ ꯅꯪꯕꯨ ꯀꯔꯤ ꯉꯥꯡꯅꯔꯤꯕ ꯑꯩꯗꯤ ꯇꯥꯗꯦꯅꯦ ꯅꯨꯄꯤ ꯀꯩꯗꯧꯔꯦ ꯑꯩꯈꯣꯏ ꯂꯩꯀꯥꯏꯁꯤ ꯀꯩꯗꯧꯔꯒꯦꯅꯦ ꯑꯣꯅꯦ ꯕꯨꯠ ꯑꯃ ꯊꯣꯛꯑꯦꯌꯦ ꯂꯩꯔꯛ ꯃꯆꯤꯟꯗ ꯍꯥꯏꯔꯤꯕ ꯕꯨꯠ ꯊꯣꯛꯑꯦꯌꯦ ꯑꯦ ꯕꯨꯠ ꯍꯧꯖꯤꯛꯄꯨ ꯀꯔꯥꯏꯗꯒꯤ ꯕꯨꯠ ꯅꯨꯄꯤ ꯅꯪꯅ ꯉꯥꯡꯊꯣꯔꯛꯄꯁꯤꯃ ꯕꯨꯠ ꯊꯣꯛꯑꯦ ꯃꯁꯤꯕꯨ ꯅꯠꯇꯦ ꯃꯤꯅ ꯄꯪꯉꯥꯡ ꯉꯥꯡꯅꯔꯒ ꯆꯥꯕ ꯇꯨꯝꯅꯅꯕ ꯅꯪꯅ ꯑꯣꯏꯕ ꯑꯣꯏꯅ ꯈꯜꯂꯤꯕ ꯑꯩ ꯇꯥꯅꯤꯡꯗꯦꯀꯣ ꯑꯩꯅꯦ ꯅꯨꯃꯤꯗꯥꯡ ꯂꯩꯔꯛ ꯃꯆꯤꯟꯁꯤ ꯐꯥꯎꯗꯨꯅ ꯌꯨꯝꯗ ꯍꯜꯂꯛꯂꯤꯕꯁꯤ ꯀꯣ ꯇꯥꯅꯤꯡꯗꯦ ꯅꯣꯡꯃꯇ tasieng thokhlabadi aisu thengnaba yai haribni ketuki kanaroi ko sak loikraba natro sak yadri hei sak sa thoklaga ngyak potharaga ta kulagi sana sakun sattoini sak pudi loire ado se leitrabani na thabakti toya kaidobagi to tek aina pusilakliba sina hek tungsilaga hotnaba haibduni ketuki kadai aigi sak tu swaida putoro aisune ngak to pothaki hoi ngakta gyan tana leibiyo ai puthok jaraklage kari thongi no injang kari oinige moi ta themungna pamjaba mathelni antudi nupi nangi se sagem pom boiramani do oho mani themung do harauna magi nupina puthorakliba sak adu sai ngak potharaga thabak subu sakri thabak supamdani talukhoi hainari bu wafum sibu sumlibro ma sumlabani ni sumlaba ꯑꯩꯈꯣꯏꯗꯤꯅꯦ ꯄꯥꯎ ꯇꯥꯕꯗ ꯅꯠꯇꯦ ꯃꯤꯠꯁꯤꯅ ꯍꯦꯛ ꯎꯔꯛꯂꯕꯅꯤꯗꯣ ꯇꯥꯂꯨꯈꯣꯏ ꯀꯝꯗꯧꯒꯦ ꯍꯥꯏꯔꯤꯕꯁꯤꯕꯨ ꯀꯤꯔꯦꯗ ꯑꯁꯣꯛ ꯑꯄꯟꯗꯤ ꯌꯥꯎꯗꯦꯀꯣ ꯌꯥꯎꯗꯦ ꯀꯤꯕꯗꯤ ꯀꯤꯀꯣ ꯊꯦꯝꯕꯨꯡꯅ ꯃꯅꯦ ꯇꯥꯂꯨꯈꯣꯏ ꯀꯩꯅꯣꯅꯦ ꯕꯨꯠ ꯊꯣꯛꯑꯦꯅ ꯃꯌꯥꯝꯅ ꯍꯥꯏꯅꯔꯤꯕꯁꯤ ꯑꯆꯨꯝꯕ ꯑꯣꯏꯔꯦꯀꯣ ꯏꯁ ꯑꯩꯅꯗꯤ
ꯑꯩꯈꯣꯏ ꯅꯨꯄꯤꯅ ꯍꯥꯏꯔꯛꯄꯗ ꯊꯥꯖꯗ꯭ꯔꯤꯕꯅꯤꯗꯣ ꯅꯣꯡꯃꯇꯁꯨ ꯊꯦꯡꯅꯗꯦ ꯂꯩꯔꯛ ꯃꯆꯤꯟꯗ ꯊꯣꯛꯑꯦꯅ ꯍꯥꯏꯅꯔꯤꯕꯁꯦ ꯑꯩꯅ ꯅꯨꯡꯇꯤ ꯅꯨꯃꯤꯠ ꯈꯨꯗꯤꯡꯒꯤ ꯊꯦꯡꯅ ꯌꯨꯝꯗ ꯍꯟꯖꯤꯜꯂꯕꯁꯦ ꯑꯩꯅꯦ ꯇꯁꯦꯡꯅꯃꯛ ꯊꯣꯛꯂꯕꯗꯤ ꯊꯦꯡꯅꯕ ꯌꯥꯏꯅ ꯑꯩꯁꯨ ꯇꯥꯂꯨ ꯈꯣꯏꯅ ꯊꯦꯡꯅꯩꯅ ꯍꯥꯏꯔꯤꯕꯗꯣ ꯚꯨꯠ ꯑꯣꯏꯔꯝꯃꯣꯏꯀꯣ ꯑꯉꯥꯡꯈꯩꯅ ꯀꯤꯍꯟꯕ ꯑꯣꯏꯔꯝꯃꯅꯤꯀꯣ ꯑꯩꯗꯤ ꯊꯥꯖꯗꯦ ꯍꯦꯔꯥ ꯊꯦꯝꯕꯨꯡ ꯑꯗꯨꯃꯥꯏꯅ ꯉꯥꯛꯇꯅꯤ ꯑꯩꯈꯣꯏꯁꯨ ꯍꯥꯏꯔꯝꯃꯤꯁꯦ ꯊꯦꯡꯅꯔꯀꯥꯟꯗ ꯌꯦꯡꯉꯨ ꯅꯪꯁꯨ ꯀꯌꯥꯃꯨꯛ ꯌꯥꯝꯅ ꯁꯥꯊꯤꯒꯦꯗꯣ ꯑꯩꯒꯗꯤꯕꯣ ꯅꯃꯩ ꯄꯥꯏꯔꯒ ꯌꯥꯅꯔꯛꯏꯁꯦ ꯑꯣ ꯍꯥꯏꯔꯤꯁꯤꯅꯗꯤ ꯌꯥꯝꯅ ꯀꯤꯈ꯭ꯔꯕ ꯁꯥꯊꯤꯈ꯭ꯔꯕꯒꯤ ꯋꯥꯅꯤꯅꯦ ꯐꯩ ꯐꯩ ꯑꯗꯨꯗꯤ ꯌꯦꯡꯕ ꯇꯥꯔꯦꯗꯅ ꯀꯌꯥꯃꯨꯛ ꯌꯥꯝꯅ ꯁꯥꯊꯤꯕꯅꯣ ꯍꯥꯏꯕꯗꯣ ꯈꯪꯗ꯭ꯔꯦꯗ ꯇꯧꯔꯤꯁꯦ ꯍꯣꯔꯦꯟꯗꯤ ꯕꯨꯠ ꯊꯣꯛꯑꯦ ꯍꯥꯏꯗꯣ ꯑꯩ ꯕꯨꯠ ꯐꯥꯕ ꯇꯥꯔꯦ ꯃꯅꯤꯅ ꯍꯦꯔꯥ ꯊꯦꯝꯕꯨꯡ ꯕꯨꯠꯇꯕꯨ ꯀꯔꯦꯝꯅꯕ ꯍꯧꯅꯗꯦꯀꯣ ꯀꯔꯦꯝꯅꯕ ꯅꯠꯇꯤꯌꯦ ꯐꯩ ꯐꯩ ꯑꯗꯨꯗꯤ ꯌꯦꯡꯕ ꯇꯥꯔꯦꯗꯅ ꯑꯁꯨꯝꯅ ꯃꯈꯣꯏ ꯄꯨꯂꯞ ꯊꯕꯛ ꯁꯨꯔꯝꯃꯤ ꯂꯣꯏꯔꯒ ꯌꯨꯝꯗ ꯍꯟꯅꯔꯛꯄꯒꯤ ꯂꯝꯕꯤꯗꯅꯤ ꯊꯦꯝꯕꯨꯡꯗꯤ ꯉꯁꯤ ꯁꯦꯜ ꯈꯔ ꯄꯤꯔꯛꯑꯦ ꯍꯥꯏꯗꯅ ꯌꯨ ꯈꯔꯁꯨ ꯊꯛꯆꯤꯟꯗꯨꯅ ꯂꯥꯛꯏ ꯃꯤ ꯄꯣꯡꯒ ꯆꯠꯇ꯭ꯔꯦ ꯊꯦꯡꯖꯤꯜꯂꯛꯑꯦ ꯍꯥꯏꯔꯝ ꯏꯁ ꯍꯧꯖꯤꯛꯄꯨ ꯕꯨꯠ ꯊꯣꯛꯏ ꯀꯥꯏꯅ ꯑꯌꯣ ꯀꯗꯥꯏ ꯕꯨꯠ ꯀꯔꯥꯏꯗꯅꯣ ꯊꯣꯛꯏꯕꯣ ꯊꯦꯝꯕꯨꯡ ꯑꯩ ꯂꯥꯛꯑꯦ ꯊꯣꯛꯂꯛꯑꯣ ꯐꯨꯗꯠꯅꯁꯤ ꯍꯥꯠꯇꯣꯛꯅꯁꯤ ꯀꯅꯥꯅ ꯉꯝꯃꯤ ꯌꯦꯡꯅꯁꯤ ꯀꯅꯥꯝ ꯊꯣꯛꯂꯛꯇꯦ ꯀꯤꯔ ꯃꯥꯜꯂꯦ ꯈꯣꯡꯕꯥꯜꯗꯅꯤ ꯕꯨꯠ ꯅꯨꯄꯥꯗꯣ ꯊꯦꯛꯀꯣꯏ ꯅꯥꯀꯣꯏ ꯅꯨꯄꯤ ꯈꯣꯟꯖꯦꯜꯗ ꯍꯩꯃꯥ ꯀꯩꯅꯣ ꯁꯤꯗꯤ ꯅꯨꯄꯥ ꯌꯥꯝ ꯊꯣꯛꯏ ꯃꯤ ꯑꯩꯒꯤ ꯅꯨꯄꯥ ꯑꯣꯏꯕ ꯌꯥꯔꯅꯤꯕ ꯁꯨꯛ ꯀꯨꯏꯕꯁꯦ ꯃꯁꯦ ꯃꯥꯅꯦꯕ ꯑꯩꯅ ꯉꯥꯏꯔꯛꯄꯁꯦ ꯁꯛꯈꯤꯕ ꯇꯥꯔꯦ ꯑꯝꯇ ꯃꯇꯨꯡ ꯏꯟꯅꯒꯦ ꯉꯥꯏꯈꯣ ꯅꯨꯄꯥ ꯃꯁꯛ ꯐꯖꯕꯧ ꯑꯩ ꯁꯤꯗ ꯂꯩꯔꯦ ꯅꯪꯅ ꯉꯁꯥꯏꯗꯒꯤ ꯍꯥꯏꯕ ꯕꯨꯠꯇꯣ ꯑꯩꯅꯦ ꯀꯅꯥꯅꯣ 이씨 ꯑꯩꯉꯣꯟꯗ ꯈꯥꯏꯕꯒ ꯇꯧꯔꯤ ꯂꯛꯅꯔꯤꯕ ꯑꯩꯗꯨꯔꯣ ꯅꯪꯒꯤꯗꯨ ꯀꯥꯟꯅꯔꯣꯏ ꯑꯩꯉꯣꯟꯗ ꯀꯤꯍꯟꯕꯒ ꯀꯔꯤꯝꯇ ꯀꯥꯟꯅꯕ ꯐꯪꯂꯣꯏꯀꯣ ꯀꯅꯥꯅꯣ ꯍꯣꯏ ꯌꯥꯝ ꯀꯤꯖꯩꯌꯦ ꯕꯨꯠ ꯑꯩꯕꯨ ꯀꯤꯒꯗ꯭ꯔꯥ ꯍꯥꯏꯔꯒ ꯑꯩ ꯅꯣꯏꯅ ꯃꯥ ꯀꯤ ꯂꯩꯔꯦ ꯖꯥꯕꯧ ꯃꯁꯤ ꯅꯨꯄꯤꯔ ꯅꯨꯄꯥꯔ ꯒ꯭ꯌꯥꯟ ꯃꯦꯟ ꯇꯥꯗꯦ ꯀꯔꯤꯅꯣ ꯃꯁꯝꯁꯤꯅ ꯇꯔꯥꯗꯧꯅ ꯑꯃꯃꯝ ꯑꯅꯤꯅꯤ ꯐꯟꯗꯅ ꯍꯣꯏ ꯍꯩꯃꯥ ꯅꯨꯄꯥ ꯃꯥꯅ ꯑꯩꯕꯨ ꯂꯛꯅꯁꯤꯜꯂꯦ ꯑꯗꯨꯁꯨ ꯕꯨꯠ ꯑꯩꯉꯣꯟꯗ ꯑꯩꯕꯨ ꯁꯛꯁꯤ ꯎꯠꯂꯗ꯭ꯔꯅꯤ ꯃꯉꯣꯟꯗ ꯍꯩ ꯀꯩꯅꯣ ꯅꯁꯛꯇꯨ ꯌꯦꯡꯕꯤꯒꯦ ꯀꯗꯥꯏꯅꯣ ꯕꯨꯠ ꯑꯗꯨ ꯅꯣꯛꯐꯦꯠ ꯇꯧꯔꯒ ꯃꯌꯥ ꯑꯍꯣꯕꯗꯨꯒ ꯃꯃꯤꯠ ꯑꯔꯥꯎꯕꯗꯨꯒ ꯑꯣꯟꯁꯤꯜꯂꯛꯏ ꯆꯤꯔꯥꯏ ꯇꯥꯡꯂꯞ ꯇꯧꯔꯒ ꯑꯉꯥꯡꯒꯤ ꯁꯥꯟꯅꯕꯒꯤ ꯕꯨꯠ ꯁꯥꯕꯗꯨ ꯍꯦꯛ ꯃꯥꯜꯂꯤ ꯊꯦꯝꯕꯨꯡ ꯂꯩꯔꯛ ꯃꯆꯤꯟꯗꯨꯗ ꯐꯥꯛꯀ ꯅꯣꯛꯈꯠꯂꯛꯏ ꯄꯦꯟꯕ ꯃꯈꯩ ꯏꯃꯥ 징가 이마 그리도 나삭두보 아강기 라이니 말리와 아도수 묻삽다 담나이니 카이나 징가 라라 뚜루뚜루 카이나 어이 띵무시다 무시 그다이 디 앙아오버 낭고이 마얌나 붓 하이나리세 앙아오버 등시 마얌나디 붓니나 또이바 로이리니 낭 썰었어 나 윤서 이닝디고 유ngauban gitu la 하이바 ngaiko 하이바 아이부 시다람나가 까이노 satkiba yaroi 붓 아이부 붓 나티 라이디 사나버기 붓니 까이디 까이노 누파 낭 아이가냐 ngasi ꯊꯦꯡꯅꯔꯕꯅꯤꯅ ꯅꯪ ꯆꯠꯈꯤꯕ ꯌꯥꯔꯔꯣꯏ ꯑꯩꯒꯤ ꯅꯨꯄꯥ ꯑꯣꯏꯔꯗꯧꯅꯤꯀꯣ ꯂꯥꯛꯑꯣ ꯆꯠꯂꯣꯏ ꯂꯥꯕ ꯃꯥꯅ ꯂꯥꯕ ꯑꯩꯉꯣꯟꯗ ꯃꯥꯒꯤ ꯅꯨꯄꯥ ꯑꯣꯏꯗꯣꯏꯅꯤ ꯀꯥꯏ ꯃꯁꯤ ꯆꯨꯝꯅ ꯉꯥꯎꯗꯣꯏꯅꯤ ꯅꯨꯄꯤꯗ ꯉꯥꯎꯒꯤꯗꯤ ꯅꯨꯄꯥ ꯑꯩꯉꯣꯟꯗ ꯗꯠ ꯀꯩꯅꯣ ꯑꯩ ꯅꯨꯄꯤꯅꯦ ꯅꯨꯄꯤ ꯑꯣꯏꯕꯩꯅꯦ ꯉꯥꯎꯔꯤꯁꯤ ꯅꯪꯉꯣꯟꯗ ꯀꯔꯤꯅꯣ ꯑꯩ ꯅꯨꯄꯤꯅꯦ ꯅꯨꯄꯤ ꯑꯣꯏꯕꯩ ꯉꯥꯎꯔꯤꯁꯤ ꯍꯩꯅꯗꯦꯀꯣ ꯌꯨꯝ ꯆꯠꯀꯦ ꯑꯩꯒꯤ ꯅꯨꯄꯤ ꯀꯦꯇꯨꯀꯤꯅ ꯑꯩꯕꯨ ꯉꯥꯏꯗꯨꯅ ꯂꯩꯔꯝꯂꯅꯤ ꯀꯩꯅꯣ ꯑꯩꯁꯨ ꯊꯥꯕꯂꯩꯅꯦ ꯃꯁꯛꯁꯤꯒ ꯂꯥꯕ ꯅꯪꯗꯤ ꯂꯥꯕ ꯀꯧꯗꯧꯕ ꯊꯥꯕꯂꯩ ꯀꯥꯏ ꯃꯤꯡꯗꯣ ꯌꯥꯝ ꯄꯥꯝꯃꯨꯏ ꯑꯁꯤ ꯍꯥꯏꯔꯒ ꯍꯥꯏꯔꯝ ꯆꯠꯄ ꯍꯧꯕꯒꯅꯤ ꯉꯁꯥꯏꯗꯒꯤ ꯀꯔꯤꯝꯇ ꯇꯧꯔꯝꯗꯕ ꯁꯛ ꯑꯗꯨ ꯑꯀꯤꯕꯒꯤ ꯁꯛꯐꯝꯗ ꯑꯣꯟꯗꯨꯅ ꯊꯦꯝꯕꯨꯡꯕꯨ ꯀꯤꯍꯜꯂꯛꯏ ꯁꯣꯝꯗꯗꯤ ꯊꯦꯝꯕꯨꯡ ꯀꯤꯔꯁꯨ ꯌꯨ ꯉꯥꯎꯕ ꯍꯟꯗ꯭ꯔꯤꯕꯅꯤꯅ ꯀꯔꯤꯝꯇ ꯍꯦꯛ ꯃꯋꯥ ꯂꯧꯕꯤꯗꯕ ꯇꯥꯟꯖꯥꯅꯤ ꯇꯔꯥ ꯃꯥꯟꯕ ꯃꯁꯝ ꯑꯅꯤ ꯑꯍꯨꯝꯗꯨ ꯍꯦꯟꯅ ꯐꯟꯒꯠꯂꯛꯏ ꯊꯦꯝꯕꯨꯡꯒꯤ ꯐꯨꯔꯤꯠꯇꯨꯗ ꯇꯥ ꯄꯥꯏꯗꯨꯅ ꯌꯥꯅꯔꯛꯏ ꯊꯦꯝꯕꯨꯡ ꯍꯟꯗꯛꯇꯤ ꯀꯤꯗꯤ ꯀꯤꯔꯛꯂꯕꯅꯤ ꯃꯆꯤꯟꯗ ꯀꯤꯇꯨꯀꯤ ꯅꯪ ꯅꯨꯄꯥꯁꯦ ꯑꯃꯨꯛꯇ ꯊꯤꯕ ꯂꯥꯛꯑꯣ ꯀꯩꯗꯧꯒꯦ ꯀꯤꯇꯨꯀꯤ ꯑꯩ ꯌꯨ ꯉꯥꯎꯕ ꯍꯜꯂꯤ ꯇꯧꯔꯦ
ꯃꯣꯏꯒꯤ ꯕꯨꯠ ꯑꯩꯗꯣ ꯁꯤꯒꯨꯝꯕꯒꯤ ꯊꯣꯛꯑꯦ ꯕꯨꯠ ꯂꯥꯕꯗꯨꯁꯨ ꯂꯥꯕ ꯕꯨꯠ ꯃꯥꯅ ꯑꯩꯕꯨ ꯀꯣꯏꯒꯤꯁꯨ ꯍꯥꯏꯔꯦ ꯀꯩꯗꯧꯒꯦ ꯊꯥꯕꯂꯩ ꯍꯥꯎ ꯀꯩ ꯍꯥꯏꯒꯦ ꯅꯪꯒꯤ ꯊꯥꯕꯂꯩ ꯂꯩꯌꯦ ꯀꯔꯤ ꯕꯨꯠ ꯍꯩ ꯂꯥꯕ ꯃꯤ ꯈ꯭ꯋꯥꯏꯒꯤ ꯕꯨꯠꯀ ꯃꯥꯟꯅꯗꯦ ꯍꯩꯅꯗꯦꯀꯣ ꯅꯪꯒꯤ ꯈꯨꯇꯝꯅꯗꯣ ꯂꯥꯕ ꯆꯠꯂꯣ ꯂꯩꯍꯧꯔꯣ ꯊꯣꯡꯒꯥꯟ ꯌꯧꯔꯦ ꯅꯪꯅ ꯌꯨꯝ ꯐꯥꯎ ꯊꯤꯟꯕꯤꯔꯛꯄꯒꯤ ꯑꯩ ꯅꯪꯒꯤ ꯑꯆꯥꯄꯣꯠ ꯑꯃ ꯀꯣꯡꯕꯤꯒꯦ ꯆꯣ ꯍꯩꯃ ꯆꯪꯉꯒꯦ ꯍꯥꯏꯔꯣ ꯑꯩꯕꯨꯅꯦ ꯂꯥꯕꯅ ꯀꯧꯕꯤꯅꯣ ꯊꯥꯕꯂꯩ ꯀꯧ ꯍꯥꯏꯔꯒ ꯑꯁꯤ ꯍꯥꯏꯔꯒ ꯕꯨꯠꯇꯣ ꯀꯞꯈꯠꯂꯛꯏ ꯑꯩꯕꯨ ꯂꯥꯕ ꯀꯔꯤꯅꯣ ꯅꯨꯄꯥ ꯑꯝꯇꯅ ꯑꯩꯕꯨ ꯀꯤꯕꯤꯗꯦ ꯄꯥꯝꯕꯤꯗꯦ ꯂꯥꯕ ꯍꯦꯛꯇ ꯀꯧꯕꯤꯕ ꯕꯨꯠ ꯑꯩꯕꯨ ꯃꯤꯅꯤ ꯂꯥꯏꯅꯤ ꯈꯔꯗꯤ ꯂꯥꯕ ꯅꯠꯇꯦ ꯑꯩ ꯊꯥꯕꯂꯩꯅꯦ ꯑꯁꯤ ꯍꯥꯏꯔꯝꯂꯒ ꯕꯨꯠ ꯂꯥꯕꯗꯨ ꯃꯥꯡꯈ꯭ꯔꯦ ꯊꯦꯝꯕꯨꯡ ꯃꯌꯨꯝ ꯇꯝꯅ ꯆꯦꯟꯁꯤꯜꯂꯛꯏ ꯁꯣꯔ ꯊꯕꯦꯠ ꯍꯣꯟꯗꯨꯅ ꯀꯤꯇꯨꯀꯤ ꯅꯪ ꯅꯨꯄꯥ ꯊꯦꯝꯕꯨꯡ ꯁꯤꯗꯧꯔꯦ ꯀꯤꯇꯨꯀꯤ ꯍꯣꯏ ꯕꯨꯠ ꯂꯥꯕꯅ ꯑꯩꯕꯨ ꯐꯥꯔꯦ ꯀꯤꯇꯨꯀꯤ ꯍꯩꯃ ꯀꯩꯅꯣ ꯇꯥ ꯊꯦꯝꯕꯨꯡ ꯀꯩꯅꯣ ꯁꯨꯃꯥꯡꯗꯨꯗ ꯀꯣꯏꯂꯥꯎ ꯂꯥꯎꯗꯅ ꯉꯁꯤꯗꯤ ꯌꯥꯝꯅꯕꯨ ꯊꯦꯡꯕꯤꯔꯛꯏꯗ ꯀꯩꯒꯤꯅꯣ ꯆꯥꯛ ꯆꯥꯕꯤꯔꯣ ꯂꯥꯛꯑꯣꯁꯦ ꯊꯦꯡꯉꯦ ꯌꯥꯝꯅ ꯅꯍꯥꯟꯈꯩ ꯁꯨꯃꯥꯏꯅ ꯀꯩꯁꯨ ꯊꯦꯡꯗꯕꯅꯤ ꯀꯤꯇꯨꯀꯤ ꯑꯩ ꯁꯤꯔꯝꯗꯧꯔꯦ ꯕꯨꯠꯇꯣ ꯃꯣꯏꯒꯤ ꯕꯨꯠ ꯂꯥꯕꯗꯣ ꯀꯩꯅꯣ ꯕꯨꯠ ꯂꯥꯕ ꯍꯥꯏꯕꯕꯣ ꯈꯪꯗꯦ ꯂꯩꯔꯛ ꯃꯆꯤꯟꯒꯤ ꯕꯨꯠꯇꯣ ꯊꯦꯡꯅꯔꯛꯑꯦ ꯑꯩ ꯉꯝꯃꯔꯣꯏ ꯏꯃꯨꯡ ꯆꯪꯁꯤꯜꯂꯛꯑꯣ ꯂꯥꯛꯑꯣ ꯅꯪ ꯁꯤꯕ ꯇꯥꯔꯦ ꯍꯥꯏꯕꯅꯤ ꯏꯃꯨꯡꯗ ꯆꯪꯂꯛꯇꯨꯅ ꯊꯣꯡꯁꯦꯠꯅ ꯂꯣꯟꯁꯤꯜꯂꯤ ꯊꯦꯝꯕꯨꯡ ꯃꯁꯥ ꯅꯤꯛꯈꯩ ꯁꯣꯔ ꯍꯣꯟꯗꯣꯛꯏ ꯀꯩꯗꯧꯔꯦ ꯍꯥꯏꯃꯤ ꯅꯨꯄꯥ ꯅꯪꯕꯣ ꯅꯁꯥꯒꯗꯣ ꯅꯤꯛꯇꯅ ꯀꯩꯅꯣꯃꯤ ꯇꯁꯦꯡꯅ ꯕꯨꯠꯇꯨꯕꯨ ꯊꯦꯡꯅꯔꯛꯄ꯭ꯔꯣ ꯊꯦꯡꯅꯔꯛꯑꯦ ꯕꯨꯠ ꯂꯥꯕꯅꯦ ꯅꯨꯄꯥ ꯄꯥꯝꯕ ꯕꯨꯠ ꯍꯦꯔꯥ ꯅꯥꯇꯩ ꯆꯥꯗꯕ ꯕꯨꯠ ꯂꯥꯕ ꯅꯨꯄꯥ ꯄꯥꯝꯃꯤ ꯁꯤꯕꯨ ꯀꯩꯅꯣ ꯅꯨꯄꯤ ꯅꯪꯅ ꯈꯪꯗꯕꯩ ꯇꯧꯔꯤ ꯑꯩꯅꯦ ꯁꯤꯔꯨꯕꯗꯒꯤ ꯍꯜꯂꯛꯄꯒ ꯆꯞ ꯃꯥꯟꯅꯔꯕꯅꯤ ꯉꯁꯤꯁꯦ ꯑꯣꯏ ꯃꯥ ꯅꯆꯥꯁꯤ ꯁꯛ ꯀꯌꯥꯝ ꯐꯖꯅ ꯄꯣꯛꯄꯤꯔꯝꯂꯤꯕꯅꯣ ꯀꯔꯤꯒꯤꯗꯃꯛꯇ ꯁꯛ ꯐꯖꯔꯝꯂꯤꯕꯅꯣ ꯕꯨꯠ ꯂꯥꯕꯅ ꯐꯥꯎ ꯑꯩꯕꯨ ꯉꯥꯎꯁꯤꯜꯂꯤ ꯄꯥꯝꯃꯤ ꯀꯩ ꯍꯥꯏꯁꯤꯅꯤ ꯃꯁꯝꯅꯦꯅ ꯇꯔꯥ ꯃꯥꯟꯕ ꯑꯐꯟꯕ ꯑꯍꯨꯝꯈꯛ ꯍꯧꯔꯒ ꯃꯃꯤꯠꯅꯦꯅ ꯏꯃꯥꯏ ꯀꯤꯌꯦ ꯉꯁꯥꯏ ꯃꯈꯩ ꯌꯨ ꯉꯥꯎꯔꯨꯕꯒꯤ ꯈꯔ ꯐꯕꯅꯤ ꯅꯤꯁꯥꯒ ꯂꯣꯏ ꯍꯟꯈ꯭ꯔꯦ ꯅꯤꯡꯁꯤꯡ ꯑꯩ ꯀꯩꯗꯣꯝ ꯇꯧꯔꯦ ꯑꯩ ꯑꯁ ꯌꯥꯔꯦꯁꯦ ꯌꯥꯝꯅ ꯒꯦꯠ ꯂꯩꯈꯦꯜꯂꯤ ꯅꯨꯄꯥ ꯅꯪꯁꯨ ꯊꯦꯡꯅ ꯍꯟꯖꯤꯜꯂꯛꯇꯅꯕ ꯍꯥꯏꯔꯦ ꯕꯨꯠ ꯃꯋꯥ ꯂꯧꯗꯦ ꯀꯗꯥꯏꯗꯒꯤ ꯕꯨꯠꯅꯣꯅ ꯍꯦꯛꯇ ꯍꯥꯏꯕꯤꯕ ꯅꯠꯇꯦ ꯀꯩꯅꯣꯕ ꯁꯤ ꯆꯥꯛ ꯆꯥꯊꯣꯛꯅꯕ ꯇꯧꯕꯤꯔꯣꯕ ꯅꯨꯄꯤ ꯑꯩ ꯆꯥꯛ ꯑꯝꯇ ꯆꯥꯅꯤꯡꯗ꯭ꯔꯦꯗ ꯆꯥꯛ ꯆꯥꯗ꯭ꯔꯕꯗꯤ ꯆꯖꯤꯛ ꯂꯦꯝꯃꯅꯤ ꯍꯌꯦꯡꯃꯨꯛ ꯆꯥꯕ ꯐꯠꯇꯦ ꯍꯨꯟꯗꯣꯛꯈꯤꯗꯧꯁꯨ ꯆꯦꯡ ꯌꯥꯝ ꯇꯥꯡꯈꯠꯂꯦ ꯄꯥꯝꯃꯨꯏ ꯁꯦꯜ ꯌꯥꯝꯅ ꯄꯥꯏꯕꯁꯨ ꯅꯠꯇꯦ ꯂꯥꯛꯑꯣ ꯆꯥꯅꯤꯡꯗ꯭ꯔꯕꯁꯨ ꯈꯔ ꯆꯥꯕꯤꯔꯣ ꯂꯥꯛꯑꯣꯕ ꯑꯩꯁꯨ ꯆꯥꯗ꯭ꯔꯤꯕꯅꯤ ꯑꯁꯨꯝꯅ ꯃꯇꯩ ꯃꯅꯥꯎ ꯑꯅꯤꯗꯨ ꯆꯥꯛ ꯆꯥꯊꯣꯛꯂꯒ ꯇꯨꯝꯈ꯭ꯔꯦ ꯑꯍꯤꯡ ꯅꯣꯡꯌꯥꯏꯗꯅꯤ ꯂꯩꯔꯛ ꯃꯆꯤꯟꯗꯨꯗ ꯃꯇꯣꯝꯇ ꯕꯨꯠꯇꯨ ꯀꯣꯏꯆꯠ ꯆꯠꯇꯨꯅ ꯂꯩ ꯑꯩꯅ ꯇꯝꯅꯔꯤꯅꯦ ꯇꯧꯔꯤꯁꯦ ꯀꯅꯥꯝꯇ ꯍꯦꯛ ꯀꯤꯕꯤꯗꯦ ꯃꯣꯏꯅ ꯑꯣꯏꯅ ꯑꯩꯉꯣꯟꯗ ꯀꯤꯍꯜꯂꯝꯃꯤ ꯊꯤꯅꯁꯨ ꯆꯩꯕꯤꯔꯦ ꯕꯨꯠ ꯑꯩꯒꯤ ꯃꯒꯨꯟ ꯑꯃꯠꯇ ꯌꯥꯎꯗ꯭ꯔꯦ ꯍꯥꯏꯕ ꯍꯣꯏ ꯃꯥ ꯀꯔꯤꯅꯣ ꯇꯧꯔꯤꯕꯁꯤꯕꯣ ꯑꯩ ꯌꯥꯝꯅ ꯄꯦꯟꯗ꯭ꯔꯦ ꯍꯤꯡꯂꯤꯉꯩ ꯃꯇꯝꯗꯒꯤꯅ ꯁꯤꯔ ꯐꯥꯎꯕ ꯑꯩꯁꯦ ꯊꯤꯅ ꯉꯥꯡꯕꯤꯕ ꯂꯦꯞꯇꯦꯕ ꯑꯩꯒꯤ ꯂꯥꯏꯕꯛꯁꯦ ꯊꯤꯈ꯭ꯔꯦꯗꯀꯣ ꯕꯨꯠꯅ ꯀꯞꯄ ꯌꯥꯗꯦꯗ ꯇꯝꯅꯕꯒꯤ ꯀꯞꯄꯅ ꯑꯃꯅꯤ ꯑꯩꯕꯨ ꯕꯨꯠ ꯂꯥꯕ ꯀꯔꯤꯅꯣꯕ ꯉꯁꯥꯏꯒꯤ ꯅꯨꯄꯥꯗꯣ ꯑꯩ ꯇꯁꯦꯡꯅ ꯄꯥꯝꯃꯤ ꯍꯤꯡꯂꯤꯉꯩ ꯅꯨꯄꯥ ꯑꯝꯇ ꯀꯣꯏꯕ ꯐꯪꯂꯛꯇꯦ ꯕꯨꯠ ꯑꯣꯏꯔꯀꯥꯟꯁꯤꯗ ꯑꯩ ꯅꯨꯄꯥ ꯀꯣꯏꯗꯕ ꯌꯥꯗꯦ ला तमनबबु इरई लेतेदा कराई तमनदे लेरक्सिदसु एई थोएना कना देख लागते कनादे येना खामनि नोमदा हेक्ता सत्के मिगी येना का येंगुंदा सत्के मिगी नते नसाई नुपादो मोइदा संगदुगे अमुक थोगलादि एई बुटीना बुसैबिरकन खरके सिनगे समसे मोइ मयाम संगना लु कोकथोकबिखिबनेबा सुनु येंगं तैरगा अदुना फजरे अमता हौद्रे तारा मानबा अनि हुमसिदगे मिtsisu moi mayamna phubada loi lautang tang labani aisia yamna wana sirakkiba butni hinglingi desu laba hojiksu siraba but oiraba ibu laba na mu haine karai nu pa do khangdaba sina khangniba na sai tamna khidrasu hojik ahingsida tamna ruge mayum satlaga kituki tabru nupi ai konyam hamning hogolomta tabru nangbu kituki kain hurai lengkrina na kuini na chumna na kokte ne muse Ketuki yadre ti fighting manai masidi Ketuki gi makhutu pairaga singkhatli uirum kaino mi to mingai da adumaina kana hawdok nage hey nasai nat aina khong hamningi hawgol nawdoise nang bayam ki ganda daine ayam tomningi chatlo do nupi ngasido ayam ki za tawni da nang wala kese chalam lauko yadre he thembok maning thongdo hanglaga siam khiram Ketuki hakang wawa salaga
ꯃꯩ ꯄꯨꯗꯨꯅ ꯊꯣꯛꯀꯦ ꯍꯦꯛ ꯇꯧꯕꯒꯅꯤ ꯍꯩꯃ ꯃꯩꯁꯤꯗ ꯀꯩꯗꯧꯔꯦ ꯆꯥꯛꯑꯣ ꯍꯥꯏꯕ ꯌꯥꯗꯦꯅꯦ ꯃꯁꯤꯗꯤ ꯁꯣꯝꯗ ꯊꯦꯝꯕꯨꯡꯅ ꯈꯣꯡ ꯍꯥꯝꯂꯤꯉꯩꯗꯅꯤ ꯇꯥ ꯊꯦꯝꯕꯨꯡ ꯌꯣꯡꯆꯥꯛ ꯆꯥꯕ꯭ꯔꯣ ꯃꯅꯝꯗꯤ ꯌꯣꯡꯀꯥꯛ ꯅꯨꯡꯁꯤꯍꯦ ꯑꯩꯗꯤꯅꯦ ꯅꯪꯕꯨ ꯇꯁꯦꯡꯅ ꯅꯨꯡꯁꯤꯕꯅꯤꯅ ꯊꯦꯅꯕꯁꯨ ꯍꯦꯛ ꯅꯨꯡꯁꯤꯗ ꯀꯤꯇꯨꯀꯤ ꯀꯩ ꯆꯥꯒꯦꯅ ꯉꯥꯎꯁꯤꯟꯅꯩꯅꯣ ꯍꯥ ꯀꯔꯥꯏꯗ ꯌꯣꯡꯆꯥꯛ ꯍꯧꯖꯤꯛ ꯌꯣꯡꯆꯥꯛꯀꯤ ꯃꯇꯝ ꯅꯠꯇꯦ ꯇꯨꯝꯕ ꯍꯧꯗꯣꯛꯂꯨꯕꯗꯒꯤ ꯉꯥꯎꯔꯒ ꯒ꯭ꯌꯥꯟ ꯇꯥꯅ ꯉꯥꯛꯇ ꯂꯩꯒꯦꯀꯣ ꯏꯁ ꯀꯅꯥꯒꯤ ꯀꯤꯇꯨꯀꯤ ꯊꯥꯕꯜꯂꯩꯅꯦ ꯊꯥꯕꯜꯂꯩ ꯅꯪꯒꯤ ꯊꯥꯕꯜꯂꯩ ꯑꯩꯗꯤ ꯅꯪꯒꯤ ꯇꯨꯡꯗ ꯐꯝꯂꯒ ꯂꯩꯔꯤꯕ ꯑꯩꯁꯤꯕꯨ ꯎꯕꯤꯗ꯭ꯔꯕꯣ ꯍꯩ ꯀꯔꯤꯅꯣ ꯃꯄꯥꯟꯗ ꯂꯩꯕ ꯅꯪꯅ ꯃꯅꯨꯡꯗ ꯂꯩꯌꯦꯅ ꯅꯠꯇꯦ ꯅꯪꯒꯤꯁꯦꯕꯨ ꯀꯤꯍꯜꯂꯤꯕ ꯀꯥꯏꯗꯣ ꯍꯥ ꯊꯤꯁꯤ ꯉꯥꯛꯇ ꯐꯥꯏꯖꯒꯦ ꯏꯁ ꯑꯩꯒꯤ ꯇꯨꯡꯗ ꯂꯩ ꯀꯥꯏꯗꯣ ꯍꯥ ꯀꯩꯅꯣ ꯇꯔꯥ ꯅꯠꯇꯦ ꯂꯥꯕ ꯃꯨꯠ ꯂꯥꯕ ꯀꯤꯇꯨꯀꯤ ꯀꯤꯇꯨꯀꯤ ꯂꯥꯎ ꯂꯥꯎꯗꯨꯅ ꯆꯦꯟꯁꯤꯜꯂꯛꯏ ꯀꯩꯅꯣ ꯅꯨꯄꯥ ꯅꯪꯅ ꯇꯧꯔꯤꯕꯁꯤꯕꯣ ꯑꯩꯗꯤꯕ ꯅꯠꯇꯦ ꯇꯞꯅ ꯂꯥꯛꯄ ꯀꯩꯗꯧꯒꯦ ꯅꯨꯃꯤꯗꯥꯡꯁꯤꯗ ꯀꯣꯏꯂꯥꯎ ꯂꯥꯎꯔꯒ ꯆꯦꯜꯂꯛꯏꯕꯁꯤꯕꯣ ꯅꯨꯄꯤ ꯂꯩꯍꯧꯔꯦ ꯃꯨꯠ ꯂꯥꯕꯗꯣ ꯀꯩꯅꯣꯅꯦ ꯍꯥꯏꯁꯤꯕꯣ ꯃꯅꯝ ꯑꯃ ꯏꯇꯧ ꯇꯧꯈ꯭ꯔꯦꯗ ꯅꯠꯇꯦ ꯈꯣꯡ ꯈꯨꯠꯇꯒ ꯅꯨꯄꯥ ꯅꯪꯕꯨ ꯅꯨꯄꯤ ꯑꯩꯗꯤ ꯑꯩ ꯀꯤꯃꯟꯗꯅ ꯑꯁ ꯂꯣꯏꯔꯦꯗꯅ ꯀꯩ ꯅꯨꯄꯥ ꯅꯪꯕꯣ ꯁꯤꯁꯦ ꯑꯃꯨꯛꯇ ꯈꯣꯡ ꯈꯨꯠꯇꯣ ꯍꯥꯝꯗꯣꯛꯄꯤꯔꯨꯁꯣ ꯏꯔꯨꯁꯨ ꯂꯨꯖꯔꯛꯑꯣꯕ ꯑꯩꯅꯦ ꯈꯨꯗꯩ ꯑꯃ ꯂꯧꯔꯨꯒꯦ ꯌꯥꯔꯦ ꯅꯨꯄꯤ ꯅꯪ ꯏꯃꯨꯡ ꯆꯪꯈꯤꯅꯨꯀꯣ ꯑꯩꯅꯦ ꯀꯝꯂꯥꯀꯁꯤ ꯄꯤꯛ ꯄꯥꯟꯗ꯭ꯔꯤꯀꯣ ꯀꯔꯤꯅꯣ ꯃꯥꯡꯉꯦ ꯅꯪꯒꯤ ꯐꯤꯔꯣꯜꯗꯣ ꯑꯗꯨꯅꯅꯦ ꯅꯪꯒꯤ ꯐꯤꯗꯣ ꯑꯣꯏꯅ ꯑꯗꯨꯃꯛ ꯄꯤꯔꯛꯑꯣ ꯑꯩ ꯀꯤꯌꯦꯕ ꯅꯪ ꯁꯛꯎ ꯅꯪ ꯂꯩꯔꯗꯤ ꯈꯔ ꯐꯩ ꯊꯦꯝꯕꯨꯡꯗꯨ ꯏꯔꯨ ꯂꯨꯖꯊꯣꯛꯏ ꯅꯨꯃꯤꯗꯥꯡ ꯑꯗꯨꯗ ꯂꯥꯞꯇꯛꯅ ꯕꯨꯠ ꯂꯥꯕꯗꯨꯅ ꯂꯦꯞꯂꯒ ꯂꯩ ꯏꯁ ꯃꯥꯏ ꯅꯨꯄꯤ ꯀꯦꯇꯨꯀꯤꯅ ꯃꯔꯩ ꯀꯣꯟꯅ ꯀꯧꯔꯤꯕꯁꯤ ꯑꯣꯏꯔꯦ ꯑꯣꯟꯊꯣꯛꯅ ꯀꯜꯂꯛꯈ꯭ꯔꯦꯗ ꯕꯨꯠ ꯑꯩꯅ ꯃꯅꯥꯛ ꯆꯪꯁꯤꯜꯂꯒ ꯁꯦꯕꯥ ꯇꯧꯕꯤꯔꯨꯕ ꯌꯥꯕꯁꯨ ꯅꯠꯇꯦ ꯆꯥꯈ꯭ꯔꯦꯗ ꯑꯣꯟꯊꯣꯛꯅ ꯑꯩꯗꯤ ꯀꯥꯟꯅꯔꯣꯏ ꯑꯩꯗꯤ ꯕꯨꯠꯅꯤ ꯑꯇꯣꯞꯄ ꯃꯐꯝꯗ ꯑꯃꯨꯛ ꯇꯝꯅꯔꯨꯒꯦ ꯑꯁꯨꯝꯅ ꯅꯨꯃꯤꯠꯁꯤ ꯍꯧꯈꯤ ꯅꯣꯡꯉꯥꯟꯕꯒꯅꯤ ꯊꯦꯝꯕꯨꯡꯗꯨ ꯂꯩꯔꯛ ꯃꯆꯤꯟꯗ ꯊꯣꯛꯂꯨꯕꯗꯤ ꯂꯥꯏꯔꯗꯅ ꯌꯦꯡꯕ ꯐꯥꯎꯕ ꯍꯦꯛ ꯉꯝꯂꯝꯗꯦ ꯀꯤꯒꯟꯈꯤꯗ꯭ꯔꯕ ꯊꯦꯝꯕꯨꯡꯅꯤ ꯑꯗꯨꯕꯨ ꯉꯁꯤꯗꯤ ꯀꯤꯕꯗ ꯊꯦꯝꯕꯨꯡ ꯍꯥꯏꯗꯅ ꯃꯃꯤꯡ ꯆꯠꯀꯗꯧꯔꯦ ꯅꯨꯄꯥ ꯃꯣꯏ ꯅꯨꯄꯥ ꯀꯩꯅꯣꯕ ꯊꯕꯛ ꯆꯠꯄꯤꯔꯣꯏꯅ ꯍꯥꯏꯕꯤꯔꯤꯕꯁꯤꯕꯣ ꯅꯪꯅ ꯊꯕꯛ ꯆꯠꯇ꯭ꯔꯕꯗꯤ ꯀꯔꯝꯍꯥꯏꯅ ꯇꯧꯅꯤ ꯀꯥꯟꯅꯔꯣꯏ ꯆꯠꯂꯨꯁꯤ ꯑꯌꯨꯛ ꯅꯨꯡꯊꯤꯜꯅꯦ ꯅꯨꯃꯤꯗꯥꯡ ꯅꯠꯇꯦꯕ ꯀꯔꯤꯝꯇ ꯇꯧꯔꯣꯏ ꯍꯥꯏꯕꯅꯤ ꯅꯠꯇ꯭ꯔꯒ ꯑꯩꯕꯨ ꯑꯣꯏꯅ ꯆꯠꯂꯣ ꯍꯥꯏꯔꯤꯕ꯭ꯔꯣ ꯊꯕꯛ ꯁꯨꯕꯁꯦ ꯄꯤ ꯑꯩ ꯉꯝꯃꯣꯏ ꯌꯥꯝ ꯂꯩꯔꯛꯁꯤ ꯍꯦꯛ ꯎꯕꯒ ꯑꯩꯗꯤ ꯏꯄꯥꯏ ꯊꯤꯄꯥꯏ ꯍꯧꯋꯦ ꯍꯥꯏꯕꯅꯤ ꯅꯪꯕꯨ ꯑꯁ ꯑꯣꯟꯊꯣꯛꯄꯅꯦ ꯑꯩꯗꯤꯅꯦ ꯅꯪꯁꯤꯕꯨ ꯀꯃꯥꯏꯅ ꯉꯥꯡꯅꯗꯣꯏꯅꯣ ꯈꯪꯗ꯭ꯔꯦꯗ ꯁꯤꯁꯦ ꯀꯩꯝꯇ ꯇꯧꯔꯣꯏꯕ ꯑꯃꯨꯛꯇ ꯊꯕꯛ ꯁꯨꯕ ꯆꯠꯅꯕ ꯇꯧꯋꯣ ꯅꯣꯡꯃꯈꯛ ꯂꯦꯞꯄꯗ ꯁꯦꯜ ꯂꯨꯄꯥ 2ꯅꯤ ꯃꯥꯡꯖꯔꯤꯁꯦ ꯁꯤ ꯀꯤꯇꯨꯀꯤ ꯑꯣ ꯍꯥꯎ ꯍꯥꯎ ꯀꯔꯤ ꯌꯥꯎꯔꯤꯒꯦ ꯆꯠꯂꯣ ꯉꯥꯛꯇ ꯆꯠꯂꯣ ꯇꯨꯝꯒꯦꯕ ꯑꯩ ꯍꯩꯃ ꯇꯨꯝꯕꯅ ꯀꯥꯟꯅꯔꯣꯏꯀꯣ ꯅꯨꯄꯥ ꯀꯦꯇꯨꯀꯤ ꯉꯥꯡꯗꯨꯅ ꯊꯣꯛꯈ꯭ꯔꯦ ꯊꯦꯝꯕꯨꯡꯁꯨ ꯉꯥꯏꯍꯥꯛ ꯂꯩꯔꯝꯂꯒ ꯇꯟꯗꯦ ꯃꯥꯟꯗꯦ ꯊꯕꯛ ꯁꯨꯐꯝꯗ ꯂꯥꯛꯏ ꯂꯩꯔꯛ ꯑꯗꯨ ꯀꯤꯅ ꯆꯠꯂꯤ ꯑꯌꯨꯛ ꯅꯨꯡꯊꯤꯜ ꯑꯣꯏꯕꯅ ꯀꯔꯤꯝꯇꯕꯨꯗꯤ ꯇꯧꯔꯝꯗꯦ ꯊꯕꯛ ꯃꯐꯝꯗꯗꯤ ꯃꯅꯤ ꯇꯥꯂꯨꯈꯣꯏ ꯉꯔꯥꯡꯗꯤ ꯇꯁꯦꯡꯅ ꯑꯩ ꯕꯨꯠꯇꯨ ꯊꯦꯡꯅꯩ ꯊꯦꯝꯕꯨꯡ ꯑꯁꯦꯡꯕ꯭ꯔꯣ ꯑꯁꯦꯡꯕꯅꯤ ꯐꯨꯔꯤꯠ ꯄꯥꯏꯗꯨꯅ ꯌꯥꯅꯔꯤ ꯑꯗꯒꯤ ꯃꯁꯝꯁꯨ ꯑꯃꯨꯛꯈꯛ ꯍꯧꯏ ꯇꯔꯥ ꯑꯃꯥꯏꯕꯅꯤ ꯅꯨꯄꯤꯗꯧꯅ ꯊꯦꯛꯄ ꯕꯨꯠꯅꯤ ꯕꯨꯠ ꯂꯥꯕ ꯀꯩꯅꯣꯅꯦ ꯕꯨꯠ ꯂꯥꯕ ꯑꯩꯁꯤꯕꯣ ꯏꯃꯥꯕꯨꯒꯤ ꯇꯥꯖꯗ꯭ꯔꯦ ꯃꯅꯤ ꯊꯦꯝꯕꯨꯡꯅ ꯍꯥꯏꯔꯤꯕꯁꯦ ꯑꯆꯨꯝꯕꯅꯤ ꯕꯨꯠꯇꯣ ꯅꯨꯄꯥꯅꯤ ꯅꯨꯄꯤꯗꯧꯅ ꯇꯧꯕꯅꯤ ꯕꯨꯠꯅ ꯍꯥꯏꯖꯕꯩ ꯋꯥꯅꯤ ꯅꯨꯄꯥꯗ ꯆꯣꯞꯄ ꯅꯨꯄꯥ ꯄꯥꯝꯕ ꯕꯨꯠ ꯍꯥꯏꯗꯨꯅꯤ ꯊꯦꯝꯕꯨꯡꯅ ꯕꯨꯠ ꯂꯥꯕ ꯍꯥꯏꯔꯤꯁꯦ ꯑꯁꯦꯡꯕꯅꯤꯀꯣ ꯍꯤꯔꯥ ꯕꯨꯠ ꯂꯥꯕꯅꯤ ꯉꯔꯥꯡꯗꯤ ꯇꯣꯏꯕ ꯇꯥꯂꯨꯈꯣꯏ ꯅꯪꯕꯨ ꯌꯥꯝꯅ ꯀꯤꯅ ꯍꯥꯏꯈꯤꯗꯥꯏꯅꯦ ꯍꯣꯏꯅꯦ ꯀꯤꯅꯦ ꯃꯁꯛꯇꯣ ꯅꯪ ꯎꯗ ꯇꯧꯔꯤꯕꯅꯤꯀꯣ ꯎꯔꯒ ꯈꯪꯅꯤꯡꯕꯅꯤ ꯊꯕꯛ ꯁꯨꯅ ꯕꯨꯠꯀꯤ ꯋꯥꯔꯤ ꯉꯥꯛꯇꯅꯤ ꯁꯥꯟꯅꯔꯤꯕꯗꯣ ꯅꯣꯡꯃꯒꯤ ꯅꯨꯃꯤꯠꯅꯤ ꯌꯝꯁꯥ ꯑꯃꯥꯏꯕ ꯑꯝꯇ ꯇꯥꯟꯅꯁꯤ ꯑꯩꯈꯣꯏ ꯈꯨꯜ ꯑꯁꯦ ꯅꯨꯄꯤꯗꯗꯤ ꯀꯩꯁꯨ ꯇꯧꯗꯦ ꯅꯨꯄꯥꯗꯅꯤ ꯕꯨꯠ ꯑꯁꯤꯅ ꯇꯝꯅꯗꯨꯅ ꯀꯤꯍꯜꯂꯤꯕꯁꯦ ꯍꯣꯏꯅꯦ ꯏꯁꯦ ꯑꯩꯈꯣꯏ ꯅꯨꯄꯥꯗꯁꯨ ꯉꯔꯥꯡ ꯇꯝꯅꯔꯛꯏ ꯍꯥꯏꯅꯦ ꯆꯨꯝꯃꯤ ꯅꯨꯄꯥ ꯎꯕ ꯌꯥꯗꯕ ꯕꯨꯠꯅꯦ ꯍꯥꯏꯔꯤꯅꯦ ꯃꯣꯏ ꯀꯦꯇꯨꯀꯤꯒꯤ ꯅꯨꯄꯥ ꯊꯦꯝꯕꯨꯡꯗꯣ ꯃꯥꯅ ꯍꯥꯏꯕꯗ ꯕꯨꯠ ꯂꯥꯕꯅꯦꯌꯦ ꯑꯣ ꯑꯗꯨꯗꯤ ꯅꯨꯄꯥ ꯉꯥꯛꯇ ꯃꯥꯅ ꯇꯝꯅꯔꯤꯕꯁꯦ ꯃꯔꯝ ꯑꯃꯗꯤ ꯂꯩꯀꯣ ꯑꯩꯈꯣꯏꯁꯨ ꯆꯦꯛꯁꯤꯟꯁꯤ ꯅꯨꯃꯤꯗꯥꯡ ꯌꯨꯝꯗꯒꯤ ꯃꯄꯥꯟ ꯀꯅꯥꯝꯇ ꯍꯦꯛ ꯊꯣꯛꯅꯗ꯭ꯔꯦ ꯀꯤꯗꯅ ꯍꯟꯗꯛ ꯃꯔꯛ ꯈꯨꯜꯁꯤꯗ ꯈꯪꯍꯧꯗꯅ ꯇꯧꯔꯛꯂꯤꯕꯁꯦ ꯃꯑꯣꯡ ꯑꯃꯅꯤꯀꯣ ꯍꯣꯏ ꯃꯦꯝꯆꯥ ꯌꯥꯔꯗꯤ ꯅꯨꯄꯤꯈꯩ ꯅꯨꯄꯥꯈꯩ ꯂꯣꯏꯅ ꯑꯃꯨꯛꯇ ꯈꯨꯟꯖꯥꯁꯤꯡ ꯄꯨꯜꯂꯒ ꯋꯥ ꯇꯥꯟꯅꯔꯒꯅꯦ ꯀꯣꯅꯨꯡꯗꯒꯤ ꯑꯐꯥꯎꯕ ꯑꯍꯩꯕ ꯑꯃꯥꯏꯕ ꯃꯥꯏꯕꯤ ꯀꯧꯅꯕ ꯇꯧꯁꯤ ꯑꯁꯣꯏ ꯑꯉꯥꯝ ꯊꯣꯛꯇ꯭ꯔꯤꯉꯩ ꯅꯪ ꯑꯩꯗ ꯑꯁꯨꯝꯅ ꯉꯥꯡꯅꯕꯅ ꯀꯥꯟꯅꯔꯣꯏꯌꯦ ꯑꯩꯈꯣꯏ ꯈꯛꯇꯅ ꯀꯥꯟꯅꯔꯣꯏꯌꯦꯕ ꯍꯧꯖꯤꯛ ꯍꯦꯛꯇ ꯑꯩꯈꯣꯏ ꯈꯔ ꯄꯨꯟꯅꯕ ꯇꯧꯁꯤ ꯍꯣꯏ ꯏꯆꯦ ꯆꯠꯁꯤ
Asumna nupi ani du punduna mioi atai singa unarami khunja ammamdagi loina suni hek pullari laikai gi khara ahal oiba man haire khunja singya pamasina haibase yani adubu aikoi konungdagi amaiba maibi koubu satri phawba amadi makoina laktriba phawbudi yariba makai yumdagi mapal thoktana leisi numidangni matamsi maruoina nupa makai nupa masa inkhalakliba khoisuni nupi dasu thokla oi tamba ngamba nate nupi na khoisuni cheksina leisiko adudi khura na suhairi aikoi hayengmak amaiba maibi kauzaruragi aduga khulse thokliba bhut asya tanthoknaba tawrasi yai ibe man hari mafamse yai nupa makai nakoi kharana konungda sa numit thengjinjingai yumda laknaba taw natraga amaiba maibi singa punna yarabadi la makoina leinaba mafam ikoi mayam semduna thamlamlage phare khura aikoi khara dup chatlage thembong mani akoi ni siyauna sasi talu khoi amadi khura lekai gi nupa khradi lehaw ikoi manga chatlage ngasidi yumnumda mapal thokta leinarasi hayeng dong hek ngan baka chalasi asumna makhoi masien wa kaya tanaduna yanari numit asigi numidang asidadi aibu makhoi mem sangdana khullasdigi tanthoknaba amaiba maibi kauni kaida thorang tawri adudi ai hosi kaidawni ai hosi kari dawgani khullasde leiba mi loina ngasi ahingsida awaba pibu tare aina kanagi dana sakani yum anak paswai dana sanglaga tamnaga pena manina yungi manggol sidadi kanasu tamnaroida hayengdagi amaiba maibi lani Thabalsina marolam phajabani yak tangsit langi dai larak musinda satraga loire hai mania nangbu numidang asidadi mapan laiganu ni nangba imungda sanglo haibane onthok nang se anam kan khreda kwa mania imagi mani thonglonjin ni ko nang ngasi gi numit asida nang hangsit lang ngai matam leitrabro ngasi natrabadia ha khulste but thoe nupa da ya matam nei se nang khangli natro karigino aduk yamna anam kaliba duwa ngasai da kunja mayam ama wa khanaribudu nang taribu natraiba hoi mata changage lerek masina thoku butni yumdadi la oina to hoi kai sangoi sida mi ma leibu male uran bila ibra mai shibu uran bila ibaidra paktharaga ga yengine mai se ai leibu sida uran bi yajra male he kanado oja paktharaga leibu ha uran bila iro nangbu butthoi kaise kemta khangsadro Aduh ida, hei, lau, sila, natrab de aina ne, kunja sing ta na bakau ni ko. Ibu huran bukai. Ai huran mesti khang ba. Ai di ne, nang ona tam na balak ba. Kariya. Nang bu, ai tam na balai. Hoi ma. Nate, karai de gi hamok te sili bu. Na sam som ta hodre. Tara ro kai no, na sam da happy bu. Nu para na pira nang bo. Ki badila dana aina nukning mum yaw satho ai bukai tarana sam hapakai ye aini ne but haido nang kari khani leikai sida but thuen haido aini but laba khangaba but laba nang bu ngai ko phamon sida nang ona kanana but saraga puram salo hai ai aseng but ni haraga kari gino sarage do nang Suor manam duga singam ta sendram namthini sibo apum masar kumale nang ei bubut ni thazadra banatro phare adudi thazana ba ainya hauji koksia laukthok pirake ko asi hairaga makok adu laukthok mani ki mamang thangjile handa mukti mani do kiraktuna laroga imung da sensin gi hek tawbagani khongda yalaktuna ngai kho nang sin gi biyar ai gane ngasidi wari sanagadab ainya thawaya ngai tre ngasidi ai buat bigat ai mung sangkrek ai lale ai lale but bulale haina bro ha angau ba nang nangang sima ai nangonda kai taw phamu sida wari sa si ai ga hai ayuk sana seba ai ki nang sak buti numidang ta kat to hauji to sana si nang na ki da na ba ai ni hingni gi sak to o lage ko asi hairaga mana hingli ni gi sak to o lai mani ngakna kiba pharaga hangle nangbu kana kamaina but oiraga ikoi khulsilai aisu khangde amaiba amna tharakpani amaiba do sikre aduna ai
ꯃꯐꯝ ꯑꯁꯤꯗ ꯂꯩꯔꯤꯕꯅꯤ ꯅꯪ ꯀꯃꯥꯏ ꯁꯤꯔꯤꯅꯣ ꯑꯗꯨꯗꯤ ꯑꯩ ꯅꯪꯉꯣꯟꯗ ꯋꯥꯔꯤ ꯂꯤꯒꯦ ꯉꯁꯤꯁꯦ ꯊꯋꯥꯏ ꯌꯥꯝ ꯅꯨꯡꯉꯥꯏꯇꯦ ꯃꯇꯝ ꯑꯃꯗ ꯑꯩꯁꯦ ꯅꯈꯣꯏꯒꯨꯝꯅ ꯃꯤꯑꯣꯏꯕ ꯑꯃ ꯑꯣꯏꯔꯝꯃꯤ ꯑꯩꯈꯣꯏ ꯈꯨꯟꯗꯒꯤ ꯑꯩꯅ ꯅꯨꯄꯥ ꯃꯁꯛ ꯐꯖꯕ ꯄꯥꯝꯖꯩ ꯃꯥꯕꯨ ꯑꯩꯅ ꯊꯃꯣꯏ ꯁꯦꯡꯅꯁꯨ ꯅꯨꯡꯁꯤꯔꯨꯔꯦ ꯑꯩ ꯈꯪꯉꯤ ꯑꯩ ꯅꯨꯄꯥꯅꯤ ꯍꯥꯏꯕ ꯑꯗꯨꯕꯨ ꯏꯃꯥ ꯄꯨꯛꯅꯨꯡꯗꯒꯤ ꯏꯁꯣꯔꯅ ꯇꯝꯕꯤꯔꯛꯄ ꯑꯩꯒꯤ ꯐꯤꯕꯝꯅꯤ ꯑꯩ ꯅꯨꯄꯤ ꯃꯆꯥ ꯑꯃꯒꯤ ꯋꯥꯈꯜꯗ ꯑꯗꯨꯃꯛ ꯂꯩꯔꯝꯃꯤ 이마기 파닉 셋두나 에이 누피 사두나 레이 에이기 떠우다 에이부 보고 빠부다 얌 사우두나 에이부 푸이 에이 와칼다 마하 와칼레이나 나두나 시키 이마나 이부 자웅노 욕럭보니 양와나 이마수 에이게 빰보니 하이드나 에이 누피 마사무금 닝럭키 아라빠 강부나디 에이세 누피니 하이나 아두막 레이 아낙바 카라나 에이부 누파니 칸바 칸타니 마하가이가 아한바 킹나바 누밋도 아숨나 누밋 아두기 와리 리락람니 이마 아이 이싱 수오게 이마 이상감대 하이바도 파즈나 tumlaga layuko tabak amuk suramni hoida 이마 karimta tawai nangda thuna halo hoi ma asumna leikaygi nupi imaga aiga ising sokpa thoklei laba nang mingse liemana onthose haima adudi yam pamjaba ningni aduna paksari nangdi mi mamangda laba na yam nungaiteba hoi ado kanano pukridomda nupa khra leirisiwa masak fazabasu ama yauri hoi ado kanano pukriromda nupa khra leirisiwa masak fazabamsu yauri hoi ma aidi ngauri yam chai he nang nupa ni ko oiro yaisini tumina ising soklaga yumda hankrasi asi hairaga akoi ni do ising sokpu sani nupa do engonda muni yengi ai khangi khul asigi mini hai adu oirabasu mahak ai nupi nati haiba manadi khangje haiba ai khangi yamna su harauki aina pamjaba kauzaba mana aigi punsi wari khanglamdaba amta ngai ko mingbu kari koge ai bura sanare nadeda magi haibani madi la lembi aina aigi mingdo sat haibada aiga zatminabi sanare yam sauningki engonda manasu nupasi pamjaba zai nupasi ngaibu pamjaki numit aduda engonda nungsina hairaki aisu haraumankiduna yaki mangonda nupani haikidi numit adudagi aiga maga tatana unaki khangnaki sanaredo tapna engonda sauba khatnaba toina huraki ayamna kapki isordasu yam sauki warauki aisi mapumana karigidaba nupi tasengba ohelamde ekoi gumbi asibo makoina karigi usiti hanthana yengbi masibo oiningduna oikibra noma sanareina aiga maga unarine laba nang nakoi mana laona kahobani sanare hoi ai ta pariga ngak wari sanakige kai wari sadoiba yare khra sanarabadi kaishu oiroi ko lembi chalo hayeng munasi hoi haima lembi na kaurira madi laba kaubani atuga madi nupi nate ko nupa koinu na isu sanare asengmani natrani laba ai ta parigi mamangda yamni ikai aduna kaptuna yumda ai karim tairamduna chilaki numit adudagi ta parina aibu nupa na haiba khanglaki masu numito thamoy yamna kaiki aidana tana sanare di yam harauki aduga sanare na ta parigi mamada loina tamthoktuna yumda khunja mayam laktuna aibu phu samse sunu yengang taiduna lu kokpiki ima sunumit aduda aibu thadoktuna zaki ai ikaibna tawpham khangda isase itomda sijarakpani numit aduda aigi yum bayam jangduna mai thabiki wari du liba loirakpada hi kaplai manina nangi wari se tauraga tasemi nungaide ikoi miyoibase yamna phatte amarom da pharasu amarom da yamna phatta boi nang mafam asida kamdong da lakpano khulla du ki amai bamana aigi thawai si kauduna sanabani madu sikri aibu sanaba loisilamdabagi ai adumak leibani aduga gi nangna nupi amta tamnadabi nupa makhaida tamnaribase adu boina khangro mut oijarabasu aidi nupa pami khangabo nupi ni ai hira tamnabada nupa nupi khaibutse nangna hanbani oini adu oirasu nang aiga koinarase haiba
ꯅꯁꯛꯁꯨ ꯌꯥꯝ ꯐꯖꯩꯌꯦ ꯅꯪꯉꯣꯟꯗ ꯉꯥꯎꯔꯦ ꯍꯥꯏꯕ ꯉꯝꯃꯔꯣꯏ ꯕꯨꯠ ꯅꯪꯒ ꯑꯩ ꯉꯝꯃꯔꯣꯏ ꯐꯔꯦ ꯐꯔꯦ ꯑꯗꯨ ꯑꯣꯏꯔꯗꯤ ꯑꯩ ꯆꯠꯂꯒꯦ ꯍꯌꯦꯡꯗꯒꯤ ꯑꯩꯗꯤ ꯈꯨꯜ ꯑꯁꯤꯗ ꯇꯝꯅꯕ ꯐꯪꯂꯔꯣꯏ ꯑꯗꯨꯅ ꯈꯨꯜ ꯑꯁꯦ ꯁꯤꯟ ꯊꯨꯡꯅ ꯑꯃꯨꯛꯇ ꯇꯝꯅꯔꯨꯒꯦ ꯍꯣꯏ ꯇꯝꯅꯔꯨ ꯑꯩꯁꯨ ꯇꯨꯝꯃꯨꯔꯒꯦ ꯃꯅꯤ ꯏꯃꯨꯡ ꯆꯪꯂꯛꯇꯨꯅ ꯇꯨꯝꯈ꯭ꯔꯦ ꯕꯨꯠ ꯂꯥꯕꯁꯨ ꯈꯨꯜ ꯑꯁꯤꯗ ꯂꯩꯕ ꯃꯤꯑꯣꯏꯁꯤꯡꯒꯤ ꯌꯨꯝꯗ ꯆꯪꯗꯨꯅ ꯇꯝꯅꯩ ꯅꯣꯡꯉꯥꯟꯕꯒꯅꯤ ꯃꯅꯤ ꯃꯁꯥꯃꯛ ꯌꯥꯎꯅ ꯀꯣꯅꯨꯡꯗ ꯆꯠꯂꯤ ꯂꯝꯕꯤꯗꯅꯤ ꯊꯦꯝꯃꯣ ꯑꯩ ꯉꯔꯥꯡꯗꯤ ꯑꯩꯈꯣꯏ ꯌꯨꯝꯗ ꯕꯨꯠ ꯂꯥꯕ ꯊꯦꯡꯅꯩ ꯑꯩꯒꯤ ꯋꯥꯔꯤꯁꯨ ꯁꯥꯟꯅꯩ ꯀꯩꯅꯣ ꯁꯦꯡꯕ ꯀꯤꯗ꯭ꯔꯣ ꯅꯪꯕꯣ ꯋꯥꯔꯤ ꯁꯥꯟꯅꯩ ꯀꯥꯏꯅ ꯕꯨꯠꯀ ꯄꯛꯇ꯭ꯔꯦꯀꯣ ꯈꯔ ꯃꯥꯜꯂꯤꯉꯩꯗ ꯇꯨꯃꯤꯟꯅ ꯂꯦꯞꯄꯣ ꯅꯪ ꯍꯩꯃ ꯑꯁꯦꯡꯕꯅꯤ ꯑꯩꯅ ꯍꯥꯏꯁꯦ ꯀꯩꯅꯣꯅꯦ ꯃꯁꯤꯕꯣ ꯇꯝꯃꯨ ꯇꯥꯁꯤ ꯀꯔꯤ ꯍꯥꯏꯅ ꯁꯥꯟꯅꯔꯤꯕ ꯉꯔꯥꯡꯗꯤ ꯑꯩꯈꯣꯏ ꯌꯨꯝꯗ ꯂꯥꯛꯂꯒ ꯇꯝꯅꯩ ꯅꯪꯅ wari sanaraga laisu hai aida nate atopa yumsingdasu ngarang ahingsimbudi tamneise ma loi tamnei kyam sathikre aidi yum holagi phawba khankhramni ngarang tamu nangi do asengmuni them butlabuda yam nungsi magi wari tarubadagi ai kibu kepta phawtre sum ikoi khulasi leizarasanu haiba phawba khalibuni ngarang do thabal yam phaidna adaidi ya hangsi langena thobani lairak masinda thopu butni yumdadi kashu tawoina haidana adamado ꯑꯩꯈꯣꯏ ꯁꯪꯒꯣꯏꯗ ꯂꯦꯞꯄꯒ ꯑꯩꯕꯨ ꯄꯥꯛꯊꯔꯒ ꯌꯦꯡꯂꯩꯔꯝꯕꯩ ꯋꯥꯅꯤ ꯕꯨꯠꯅꯤ ꯍꯥꯏꯕꯩ ꯋꯥꯅꯤ ꯃꯁꯛꯇꯨ ꯎꯕꯗ ꯀꯌꯥꯗꯤ ꯅꯣꯛꯅꯤꯡꯉꯤ ꯃꯁꯝꯅꯤꯅ ꯇꯔꯥ ꯃꯥꯟꯕ ꯑꯃꯅꯤ ꯍꯧꯕꯗꯨꯅ ꯃꯔꯣꯜ ꯑꯃ ꯍꯧꯕꯅꯤ ꯃꯁꯝ 3 ꯍꯧꯕꯅꯤ ꯑꯁꯨꯝꯅ ꯃꯅꯤꯅ ꯉꯔꯥꯡ ꯊꯣꯛꯈꯤꯕ ꯋꯥꯔꯤꯗꯨ ꯊꯦꯝꯕꯨꯡꯗ ꯂꯣꯏꯅ ꯇꯝꯂꯝꯃꯤ ꯊꯦꯝꯕꯨꯡꯁꯨ ꯋꯥꯔꯤ ꯄꯨꯝꯕ ꯇꯥꯔꯨꯕꯗꯒꯤ ꯃꯥꯁꯨ ꯌꯥꯝꯅ ꯅꯨꯡꯉꯥꯏꯔꯝꯗꯦ ꯕꯨꯠ ꯂꯥꯕꯒꯤ ꯈꯟꯕꯗ ꯑꯗꯨꯕꯨ ꯃꯈꯣꯏꯅ ꯂꯥꯛꯂꯤꯕꯗꯨ ꯀꯣꯅꯨꯡ ꯌꯧꯔꯦ ꯑꯃꯥꯏꯕ ꯑꯃꯥꯏꯕꯤꯁꯤꯡꯗ ꯍꯥꯏꯖꯗꯨꯅ ꯃꯈꯣꯏ ꯄꯨꯟꯅ ꯌꯨꯝꯂꯣꯝꯗ ꯈꯨꯟꯗ ꯂꯥꯛꯂꯝꯃꯤ ꯃꯈꯣꯏ ꯂꯥꯛꯄꯗꯗꯤ ꯅꯨꯃꯤꯠ ꯄꯨꯡꯇꯥ ꯇꯥꯔꯦ ꯑꯗꯨꯅ ꯅꯨꯃꯤꯠ ꯑꯁꯤꯃꯁꯨ ꯃꯈꯣꯏ ꯀꯅꯥꯝꯇꯅ ꯃꯌꯨꯝꯗꯒꯤ ꯃꯄꯥꯜ ꯊꯣꯛꯅꯔꯝꯗꯦ ꯀꯦꯇꯨꯀꯦ ꯉꯁꯥꯏ ꯃꯅꯤꯅ ꯑꯩꯉꯣꯟꯗ ꯋꯥ ꯑꯃ ꯇꯝꯃꯛꯈꯤ ꯋꯥ ꯑꯃꯈꯛ ꯍꯥꯏ ꯑꯩ ꯋꯥꯗꯨ ꯇꯥꯔꯨꯕꯗꯒꯤ ꯌꯥꯝ ꯅꯨꯡꯉꯥꯏꯇ꯭ꯔꯦ ꯀꯩ ꯋꯥꯅꯣ ꯀꯔꯤ ꯍꯥꯏꯔꯛꯂꯤꯕꯅꯣ ꯑꯇꯩ ꯅꯠꯇꯦ ꯍꯧꯖꯤꯛ ꯈꯨꯜꯁꯤꯗ ꯂꯩꯔꯛ ꯃꯁꯤꯡꯗ ꯊꯣꯛꯂꯤꯕ ꯕꯨꯠ ꯑꯁꯤꯒꯤ ꯋꯥꯔꯤꯅꯤ ꯃꯅꯤꯅ ꯉꯔꯥꯡ ꯑꯍꯤꯡ ꯊꯦꯡꯅꯩ ꯍꯥꯏ ꯃꯉꯣꯟꯗ ꯋꯥꯔꯤ ꯄꯨꯝꯕ ꯂꯤꯔꯝꯃꯤ ꯍꯥꯏ ꯑꯩꯁꯨ ꯑꯍꯥꯟꯕꯗ ꯊꯥꯖꯔꯝꯗꯦ ꯑꯗꯨꯕꯨꯗꯤ ꯍꯧꯖꯤꯛꯄꯨꯗꯤ ꯊꯥꯖꯔꯦ ꯑꯩꯅ ꯊꯪꯅꯕ ꯈꯨꯜ ꯑꯁꯣꯝꯗ ꯊꯕꯛ ꯁꯨꯕ ꯆꯠꯂꯤꯉꯩ ꯃꯤꯅ ꯋꯥꯔꯤ ꯂꯤꯅꯕ ꯋꯥꯔꯤ ꯁꯥꯕꯗ ꯀꯕꯛ ꯇꯥꯈꯤꯕꯅꯤ ꯆꯨꯝꯃꯤ ꯑꯁꯦꯡꯕꯃꯛꯅꯤ ꯀꯩꯅꯣ ꯋꯥꯔꯤꯗꯨꯕꯨ ꯑꯩꯉꯣꯟꯗꯁꯨ ꯂꯤꯕꯤꯌꯨ ꯑꯗꯨꯗꯤ ꯊꯦꯝꯕꯨꯡꯅꯁꯨ ꯂꯣꯏꯅ ꯃꯥꯒꯤ ꯅꯨꯄꯤꯗ ꯋꯥꯔꯤ ꯂꯤꯔꯝꯃꯤ ꯑꯩꯈꯣꯏ ꯃꯤꯑꯣꯏꯕꯁꯦ ꯐꯠꯇꯦꯗ ꯉꯝꯃꯤ ꯍꯥꯏꯗꯨꯅ ꯃꯤꯕꯨ ꯍꯦꯛꯇ ꯑꯗꯨꯝꯅ ꯆꯩꯔꯥꯛꯄꯤꯕ ꯀꯔꯤꯗ ꯂꯥꯟꯕ ꯌꯥꯎꯔꯕꯒꯦ ꯃꯣꯏꯅ ꯑꯗꯨꯝꯅ ꯇꯧꯔꯤꯕꯗꯣ ꯄꯥꯝꯗꯦ ꯈꯣꯠꯇ ꯌꯥꯗꯦꯅ ꯐꯖꯅ ꯍꯥꯏꯕꯤꯕ ꯌꯥꯕꯁꯤꯗ ꯑꯣꯟꯊꯣꯛꯄꯅꯤ ꯇꯥꯊꯦꯝꯕꯨ ꯇꯁꯦꯡꯅ ꯅꯨꯡꯉꯥꯏꯇꯦꯕꯣ ꯑꯗꯣ ꯅꯪ ꯑꯩꯒꯤ ꯏꯆꯥꯗ ꯂꯥꯕꯒꯨꯝꯅ ꯇꯧꯔꯛꯂꯕꯁꯨ ꯂꯨꯅ ꯇꯧꯕꯤꯁꯤ ꯏꯆꯥꯒꯤ ꯐꯥꯝ ꯇꯧꯍꯟꯁꯤꯀꯣ ꯍꯣꯏ ꯇꯧꯍꯟꯗꯣꯏꯅꯤ ꯑꯗꯣ ꯇꯥꯊꯦꯝꯕꯨ ꯑꯩ ꯋꯥ ꯑꯃ ꯍꯥꯏꯒꯦ ꯇꯧꯕꯅꯤ ꯀꯩ ꯋꯥꯅꯣ ꯑꯇꯩ ꯅꯠꯇꯦ ꯑꯩꯈꯣꯏ ꯌꯨꯝ ꯊꯪꯅꯕꯁꯦ ꯕꯨꯠ ꯊꯣꯛꯑꯦꯅ ꯍꯥꯏꯕꯗꯒꯤ ꯌꯨꯝꯗꯒꯤ ꯃꯄꯥꯟ ꯊꯣꯛꯇ꯭ꯔꯤꯌꯦ ꯃꯤꯒꯤ ꯋꯥꯔꯤꯁꯨ ꯂꯨꯝꯃꯒ ꯇꯥꯗ꯭ꯔꯤꯌꯦ ꯊꯕꯛ ꯏꯪꯈꯥꯡ ꯑꯃ ꯇꯧꯕꯗ ꯌꯥꯝꯅ ꯏꯁꯨ ꯇꯥꯔꯦ ꯒ꯭ꯌꯥꯟ ꯇꯥꯔꯦ ꯍꯥꯏ ꯑꯗꯣ ꯑꯩꯈꯣꯏꯁꯨꯅꯦ ꯀꯔꯕꯥꯔ ꯑꯃ ꯇꯧꯅꯕ ꯍꯟꯗꯛꯇꯤ ꯊꯕꯛ ꯁꯨꯕꯒꯤ ꯐꯪꯂꯛꯄ ꯁꯦꯜꯗꯣ ꯑꯩꯉꯣꯟꯗ ꯄꯤꯁꯜꯂꯛꯎꯀꯣ ꯂꯣꯏꯅ ꯑꯩꯒꯤ ꯁꯅꯥ ꯈꯔ ꯂꯩꯔꯤꯕ ꯑꯁꯤꯁꯤꯒ ꯀꯥꯏꯊꯣꯛꯂꯒ ꯀꯩꯅꯣꯝꯗꯤ ꯍꯧꯗꯣꯛꯅꯍꯧꯁꯤ ꯁꯅꯥꯗꯤ ꯆꯥꯝꯃꯔꯛ ꯁꯥꯔꯁꯨ ꯌꯥꯏ ꯍꯥꯏꯕ ꯀꯣ ꯍꯣꯏ ꯍꯟꯗꯛ ꯁꯦꯜ ꯈꯔ ꯌꯥꯝꯅ ꯐꯪꯅꯤ ꯑꯗ ꯍꯦꯛ ꯀꯩꯅꯣ ꯇꯧꯕ ꯌꯥꯕ ꯊꯕꯛ ꯑꯃ ꯇꯧꯔꯁꯤ ꯑꯩꯗꯤ ꯅꯪꯁꯦ ꯁꯦꯟꯗꯣꯏ ꯑꯗꯨꯝ ꯁꯥꯟꯅꯅꯤꯡꯉꯕꯅꯤ ꯑꯣ ꯑꯩꯅ ꯑꯗꯨꯝ ꯄꯥꯝꯖꯩꯌꯦ ꯃꯗꯣ ꯑꯁꯨꯝꯅ ꯋꯥꯔꯤ ꯉꯥꯏꯍꯥꯛ ꯁꯥꯟꯅꯔꯒ ꯅꯨꯃꯤꯠ ꯑꯁꯤꯃ ꯍꯧꯈꯤꯔꯝꯃꯤ ꯃꯊꯪꯒꯤ ꯅꯨꯃꯤꯠꯇꯒꯤ ꯑꯃꯥꯏꯕ ꯑꯃꯥꯏꯕꯤ ꯃꯈꯣꯏ ꯃꯌꯥꯝ ꯆꯪꯗꯨꯅ ꯕꯨꯠ ꯂꯥꯕꯒꯤ ꯊꯋꯥꯏ ꯃꯤꯔꯦꯜ ꯑꯁꯤ ꯅꯔꯝꯂꯦꯟꯅ ꯇꯤꯜꯍꯟꯈꯤꯔꯝꯃꯤ ꯈꯨꯜ ꯑꯁꯤꯗ ꯑꯀꯤꯕ ꯇꯝꯅꯕ ꯊꯣꯛꯂꯝꯕꯁꯤꯡ ꯑꯗꯨ ꯂꯣꯏꯅ ꯇꯣꯛꯈ꯭ꯔꯦ ꯀꯔꯤꯝꯇ ꯇꯧꯈꯤꯗ꯭ꯔꯦ ꯑꯗꯨꯕꯨ ꯋꯥꯔꯤ ꯄꯨꯝꯕ ꯈꯪꯍꯧꯔꯤꯕ ꯃꯅꯤꯒꯤ ꯊꯃꯣꯏꯗꯗꯤ ꯕꯨꯠ ꯂꯥꯕꯒꯤꯗꯃꯛ ꯌꯥꯝꯅ ꯅꯨꯡꯉꯥꯏꯈꯤꯔꯝꯗꯦ